ꯍꯥꯏ ꯃꯌꯥꯝ, ꯚꯤꯗꯤꯑꯣ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝ, ꯉꯁꯤꯒꯤ ꯃꯦꯖꯤꯛꯁꯦ ꯗꯥꯏꯅꯥꯃꯣꯒꯗꯤ ꯆꯞ ꯃꯥꯟꯅꯔꯝꯃꯔꯣꯏ, ꯍꯥꯏꯗꯤ ꯃꯥꯒꯤ ꯃꯇꯧ ꯇꯝꯕꯅꯤꯅ ꯃꯇꯧ ꯇꯝꯕ ꯃꯤꯅꯗꯤ ꯀꯩꯁꯨ ꯃꯥꯜꯂꯔꯣꯏꯕꯀꯣ꯫ ꯑꯗꯨꯕꯨ ꯃꯌꯥꯝ, ꯑꯩ ꯃꯦꯖꯤꯛꯁꯦ ꯃꯇꯧ ꯀꯝꯗꯧꯅ ꯇꯧꯕꯅꯣ ꯍꯥꯏꯕꯗꯣ ꯃꯥꯒꯤ ꯐꯦꯁꯕꯨꯛꯇ ꯊꯦꯡꯅꯕꯅꯦꯕ, ꯐꯦꯁꯕꯨꯛꯇ ꯃꯥꯒꯤ ꯔꯤꯜꯁ ꯊꯦꯡꯅꯕꯅꯦꯕ꯫ ꯑꯗꯨ ꯉꯔꯥꯡ ꯅꯍꯥꯟ, ꯉꯔꯥꯡꯗꯒꯤ ꯑꯩꯁꯦ ꯈꯜꯂꯦ, ꯈꯜꯂꯀꯥꯟꯗ ꯀꯃꯥꯏꯅ ꯇꯧꯕꯅꯣ ꯍꯥꯏꯕ ꯃꯦꯖꯤꯛꯁꯦ, ꯑꯗꯨꯀꯥꯟꯗ ꯑꯩꯅ ꯃꯌꯥꯝꯗ ꯈꯨꯗꯣꯜ ꯇꯧꯖꯕꯅꯦ꯫ ꯑꯗꯨ ꯃꯌꯥꯝ, ꯇ꯭ꯌꯨꯇꯣꯔꯤꯌꯦꯜꯗꯤ ꯃꯌꯥꯝ ꯑꯩ ꯃꯊꯪ 10K ꯍꯦꯛ ꯌꯧꯕꯒ ꯍꯥꯏꯗꯣꯛꯆꯔꯒꯦ꯫ 10K ꯌꯧꯒꯗꯕ ꯍꯧꯖꯤꯛꯁꯦ 600ꯃꯨꯛ ꯈꯛꯇ ꯉꯥꯏꯔꯦ ꯃꯌꯥꯝ꯫ ꯏꯆꯤꯜ ꯏꯅꯥꯎꯁꯤꯡ ꯑꯅꯧꯕ ꯌꯥꯎꯕꯤꯔꯒꯗꯤ ꯆꯦꯅꯦꯜ ꯑꯁꯤꯕꯨ ꯁꯞꯄꯣꯔꯠ ꯇꯧꯕꯤꯕ ꯑꯣꯏꯅ ꯁꯕꯁꯀ꯭ꯔꯥꯏꯕ ꯇꯧꯁꯟꯕꯤꯌꯣ꯫ ꯑꯗꯨꯒ ꯆꯦꯅꯦꯜꯁꯤꯗ ꯃꯌꯥꯝ ꯑꯩ ꯃꯦꯖꯤꯛ ꯇꯧꯕ ꯂꯣꯏꯔꯀꯥꯟꯗ ꯇ꯭ꯌꯨꯇꯣꯔꯤꯌꯦꯜ ꯂꯣꯏꯅ ꯇꯧꯖꯕꯅꯤꯀꯣ ꯃꯌꯥꯝ꯫ ꯉꯁꯤꯒꯤꯁꯦ ꯈꯛꯇꯅꯤ ꯑꯩꯅ 10Kꯗ ꯑꯣꯏꯅ ꯍꯥꯏꯗꯣꯛꯆꯔꯒꯦꯅ ꯇꯧꯖꯕꯁꯦ꯫ ꯀꯩꯒꯤꯅꯣꯗꯤ ꯁꯤꯒꯤ ꯇ꯭ꯌꯨꯇꯣꯔꯤꯌꯦꯜ ꯇꯧ ꯂꯩꯕ ꯃꯇꯝꯗꯀꯣ, ꯊꯪꯅꯕꯗ ꯕꯤꯜꯗꯤꯡ ꯑꯃ ꯁꯥꯔꯤꯕ, ꯑꯁꯤꯒꯤ ꯑꯩꯈꯣꯏ ꯀꯠꯇꯔ ꯗ꯭ꯔꯤꯜ ꯃꯈꯣꯜꯗꯣ ꯍꯧꯖꯤꯛ ꯉꯥꯛꯇꯪ ꯐꯩꯌꯦꯅ ꯑꯩꯁꯦ ꯉꯥꯛꯇꯪ ꯈꯨꯗꯛꯇ ꯍꯦꯛꯇ ꯅꯝꯁꯤꯜꯂꯤꯅꯦꯕ꯫ ꯍꯧꯖꯤꯛ ꯉꯥꯛꯇꯪ ꯂꯦꯞꯄꯤꯉꯩ ꯃꯔꯛ ꯃꯣꯏ ꯆꯥ ꯀꯩꯀꯩ ꯊꯛꯏꯉꯩ ꯃꯇꯝ ꯑꯣꯏꯔꯝꯒꯅꯦꯕ꯫ ꯑꯗꯨꯗꯨꯅ ꯑꯩ ꯈꯨꯗꯛꯇ ꯍꯦꯛꯇ ꯅꯝꯁꯤꯟꯕꯅꯦꯕ꯫ ꯑꯗꯨꯅ ꯇ꯭ꯌꯨꯇꯣꯔꯤꯌꯦꯜ ꯇꯧ ꯂꯩꯔꯗꯤ ꯌꯥꯔꯣꯏꯗꯕꯀꯣ꯫ ꯑꯗꯨꯅ ꯁꯤ ꯁꯥꯕ ꯂꯣꯏꯔꯛꯄꯒ ꯑꯩ 10K ꯌꯧꯕꯒ ꯆꯞ ꯆꯥꯅꯔꯅꯤ, ꯑꯗꯨꯀꯥꯟꯗ ꯑꯩ ꯍꯥꯏꯗꯣꯛꯆꯔꯛꯀꯦ꯫ ꯑꯗꯨꯒ ꯅꯍꯥꯟꯈꯩ ꯑꯩꯅ ꯌꯥꯝꯅ ꯁꯥꯡꯅ ꯚꯤꯗꯤꯑꯣ ꯊꯥꯒꯠꯂꯨꯗꯕꯒꯤ ꯃꯔꯝꯁꯨ ꯁꯤꯅꯅꯦ ꯃꯌꯥꯝ, ꯊꯪꯅꯕꯗ ꯕꯤꯜꯗꯤꯡ ꯑꯃ ꯁꯥꯕꯀꯣ, ꯑꯗꯨꯒꯤ ꯗ꯭ꯔꯤꯜ ꯃꯈꯣꯟ, ꯑꯗꯒꯤ ꯃꯣꯏꯒꯤ ꯀꯠꯇꯔ ꯃꯦꯆꯤꯟ ꯀꯔꯤ ꯀꯔꯤ ꯃꯈꯣꯟꯁꯤꯅꯀꯣ, ꯀꯥ ꯃꯅꯨꯡꯗ ꯂꯩꯕ ꯌꯥꯗꯕ, ꯌꯥꯝ ꯍꯧꯕ ꯍꯥꯏꯇꯥꯔꯦ꯫ ꯚꯤꯗꯤꯑꯣ ꯅꯝꯕꯗꯤ ꯂꯥꯏꯔꯗꯅꯀꯣ, ꯑꯩꯈꯣꯏ ꯂꯩꯕꯐꯥꯎꯗ ꯌꯥꯝ ꯋꯥꯕ꯫ ꯑꯗꯨꯅꯅꯦ ꯃꯌꯥꯝ, ꯑꯩ ꯉꯁꯤ ꯇ꯭ꯌꯨꯇꯣꯔꯤꯌꯦꯜꯁꯦ ꯑꯗꯨꯝ ꯍꯥꯏꯗꯣꯛꯆꯒꯗꯕꯅꯤ, ꯅꯠꯇ꯭ꯔꯒꯗꯤ ꯈꯤꯇꯪ ꯁꯥꯡꯕꯀꯣ ꯄ꯭ꯔꯣꯁꯦꯁꯇꯣ꯫ ꯑꯗꯨ ꯁꯥꯡꯉꯤꯉꯩꯗ ꯃꯣꯏ ꯗ꯭ꯔꯤꯜ ꯃꯦꯆꯤꯟ ꯀꯩꯀꯩ ꯍꯨꯜꯂꯛꯑꯒꯗꯤ ꯑꯩ ꯚꯤꯗꯤꯑꯣꯁꯦ ꯊꯥꯒꯠꯄ ꯉꯝꯃꯔꯣꯏꯗꯣꯔꯦꯕ꯫ ꯑꯗꯨꯅ ꯉꯁꯤꯗꯤ ꯃꯌꯥꯝ ꯃꯇꯦꯛꯁꯦ ꯈꯛꯇꯪ ꯃꯌꯥꯝꯗ ꯊꯥꯒꯠꯆꯕꯅꯦ꯫ ꯑꯗꯨꯒ ꯃꯌꯥꯝ, ꯐꯦꯁꯕꯨꯛꯇ ꯌꯦꯡꯕꯤꯕ ꯏꯆꯤꯟ ꯏꯅꯥꯎꯁꯤꯡ, ꯐꯦꯁꯕꯨꯛꯇ ꯌꯦꯡꯕꯤꯕ ꯑꯣꯏꯕꯤꯔꯒꯗꯤ ꯃꯊꯛꯇ ꯄꯤꯖꯔꯤꯕ ꯂꯤꯡꯁꯤꯗ ꯆꯪꯕꯤꯔꯒ ꯑꯍꯥꯟꯕꯗ ꯃꯌꯥꯝ ꯐꯣꯂꯣ ꯇꯧꯕꯤꯔꯝꯃꯣ, ꯂꯥꯏꯛ ꯇꯧꯕꯤꯔꯝꯃꯣ, ꯁꯤꯌꯥꯔ ꯇꯧꯕꯤꯔꯝꯃꯣ, ꯑꯗꯨꯒ ꯃꯊꯛꯇ ꯄꯤꯖꯔꯤꯕ ꯂꯤꯡꯁꯤꯗ ꯆꯪꯕꯤꯔꯒ ꯌꯨꯇꯨꯕꯇ ꯂꯥꯛꯄꯤꯔꯣ, ꯃꯊꯪꯒꯤ ꯑꯩꯒꯤ ꯇ꯭ꯌꯨꯇꯣꯔꯤꯌꯦꯜꯗ ꯑꯗꯣꯝꯁꯨ ꯎꯕ ꯐꯪꯕꯤꯅꯕꯒꯤꯗꯃꯛꯇ꯫ ꯑꯗꯨꯗꯤ ꯃꯌꯥꯝ, ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯌꯥꯝ, ꯑꯃꯨꯛꯀ ꯍꯟꯅ ꯃꯌꯥꯝꯕꯨ ꯈꯨꯔꯨꯝꯖꯔꯤ꯫